ꯊꯕꯛ ꯍꯜꯂꯛꯅꯉꯥꯏ ꯃꯌꯥꯝ ꯕꯣꯔꯥ ꯇꯧꯔꯝꯕꯅꯤ ꯉꯁꯤꯁꯦ ꯄꯩꯁꯥ ꯈꯔ ꯌꯥꯝ ꯂꯦꯝꯕꯗꯕ ꯍꯥꯏꯇꯥꯔꯦ ꯃꯉꯣꯟꯗ ꯀꯩꯅꯣꯗꯣ ꯑꯗꯨꯒꯤꯅꯤ ꯑꯩ ꯃꯇꯝ ꯈꯔ ꯂꯩꯔꯒ ꯑꯩꯒꯤ ꯁꯛꯐꯝ ꯃꯆꯥ ꯃꯆꯥ ꯈꯔ ꯂꯩ ꯑꯗꯨ ꯃꯌꯥꯝꯅ ꯐꯣꯇꯣ ꯎꯖꯔꯛꯏ ꯑꯍꯥꯟꯕꯗ ꯑꯃꯗꯤ ꯐꯣꯇꯣ ꯎꯖꯔꯨꯕꯅꯤ ꯖꯤꯁꯤ ꯍꯥꯏꯗꯅ ꯗꯥꯏꯃꯟ ꯀ꯭ꯔꯥꯐ ꯍꯥꯏꯗꯅ ꯏꯪꯒ꯭ꯔꯥꯖꯤ ꯈꯔ ꯌꯥꯎꯖꯩ ꯃꯌꯥꯝ ꯗꯥꯏꯃꯟ ꯀ꯭ꯔꯥꯐ ꯍꯥꯏꯗꯅ ꯁꯛꯐꯝ ꯑꯃ ꯑꯅꯧꯕ ꯑꯃ ꯈꯨꯗꯣꯜ ꯎꯖꯔꯕꯅꯤ ꯑꯅꯧꯕ ꯁꯛꯐꯝ ꯑꯃ ꯃꯌꯥꯝꯅ ꯈꯨꯗꯣꯜ ꯎꯖꯔꯛꯏ ꯍꯥꯏꯔꯤꯕ ꯁꯛꯐꯝꯁꯤꯒꯤ ꯃꯃꯤꯡꯅ ꯐꯥꯒꯤ ꯋꯥꯔꯤ ꯍꯥꯏꯗꯅ ꯑꯃ ꯄꯨꯊꯣꯛꯆꯒꯦꯅ ꯇꯧꯔꯤ ꯁꯤꯟꯂꯤ ꯂꯥꯡꯉꯤ ꯑꯗꯨ ꯃꯇꯝ ꯈꯔꯗꯤ ꯑꯗꯨꯝ ꯆꯪꯈꯤꯅꯤ ꯃꯌꯥꯝ ꯋꯥꯔꯁꯨ ꯋꯥꯅ ꯃꯇꯝꯗꯨꯐꯥꯎ ꯑꯗꯨꯝ ꯅꯨꯡꯉꯥꯏꯕꯤꯌꯨ ꯍꯥꯏꯗꯅ ꯑꯩ ꯃꯌꯥꯝꯅ ꯍꯥꯏꯖꯔꯤ ꯑꯃꯗꯤ ꯑꯩꯒꯤ ꯁꯛꯐꯝꯁꯦ ꯃꯌꯥꯝꯅ ꯑꯃꯨꯛꯇꯪꯗꯤ ꯅꯨꯡꯁꯤꯕꯤꯌꯨ ꯑꯃꯗꯤ ꯑꯩꯒꯤ ꯁꯛꯐꯝꯁꯤ ꯑꯗꯣꯝ ꯑꯗꯣꯝꯒꯤ ꯏꯃꯥꯟꯅꯕꯁꯤꯡ ꯑꯃꯗꯤ ꯑꯗꯣꯝ ꯑꯗꯣꯝꯒꯤ ꯏꯃꯥꯟꯅꯕꯁꯤꯡ ꯑꯃꯗꯤ ꯑꯗꯨꯝ ꯈꯪꯅ ꯆꯥꯟꯅꯕꯗ ꯁꯤ ꯑꯃ ꯂꯩꯔꯤꯅ ꯍꯥꯏꯕꯗꯣ ꯍꯥꯏꯕꯤꯔꯝꯃꯣ ꯍꯥꯏꯕ ꯇꯥꯔꯦ ꯑꯗꯨꯗꯤ ꯑꯩꯅ ꯃꯌꯥꯝꯅ ꯍꯥꯏꯖꯅꯤꯡꯕꯗꯤ ꯃꯌꯥꯝꯅ ꯁꯤ ꯍꯥꯏꯖꯒꯦ ꯑꯗꯨꯒ ꯑꯇꯣꯞꯄ ꯑꯃꯅ ꯍꯥꯏꯔꯤꯕ ꯁꯛꯐꯝꯁꯤꯡ ꯑꯗꯣ ꯑꯃꯅ ꯁꯥꯕ ꯈꯣꯠꯄꯒꯤ ꯑꯣꯏꯗꯣꯏꯅꯤ ꯑꯍꯥꯟꯕꯒꯤꯗꯨꯅ ꯗꯥꯏꯃꯟ ꯀ꯭ꯔꯥꯐ ꯗꯤꯁꯤ ꯍꯥꯏꯗꯨꯅ ꯑꯃꯗꯤ ꯑꯅꯤꯁꯨꯕꯒꯤꯗꯨꯅ ꯃꯌꯥꯝꯅ ꯉꯥꯏꯍꯥꯛ ꯅꯨꯡꯉꯥꯏꯅꯕ ꯇꯥꯕꯗ ꯉꯥꯏꯍꯥꯛ ꯅꯨꯡꯉꯥꯏꯅꯕ ꯑꯃꯗꯤ ꯃꯌꯥꯝ ꯑꯔꯤꯕꯁꯨ ꯌꯥꯎꯔꯛꯑꯅꯤ ꯑꯃꯟꯕꯁꯨ ꯑꯔꯤꯕꯁꯨ ꯅꯣꯛꯅꯤꯡꯕꯁꯨ ꯌꯥꯎꯔꯛꯑꯅꯤ ꯅꯣꯛꯅꯤꯡꯗꯕꯁꯨ ꯌꯥꯎꯔꯛꯑꯅꯤ ꯃꯌꯥꯝ ꯑꯗꯨ ꯑꯣꯠ ꯀꯩꯅꯣ ꯇꯧꯔꯒ ꯌꯦꯡꯉꯒ ꯇꯥꯔꯒ ꯈꯪꯕ ꯇꯥꯔꯦ ꯑꯗꯨꯗꯤ ꯃꯌꯥꯝꯅ ꯀꯣ ꯑꯗꯣ ꯍꯥꯏꯔꯤꯕꯁꯦ ꯀꯩꯅꯣ ꯑꯅꯤꯁꯦ ꯆꯦꯅꯦꯜ ꯑꯅꯤꯁꯦ ꯃꯌꯥꯝꯅ ꯑꯃꯨꯛꯀ ꯍꯟꯅ ꯑꯃꯗꯨꯗꯤ ꯍꯥꯟꯅ ꯃꯃꯥꯡꯗ ꯈꯨꯗꯣꯜ ꯇꯧꯈꯤꯕ ꯆꯦꯅꯦꯜ ꯑꯃꯗꯨꯗꯤ ꯑꯩ ꯑꯃꯨꯛꯀ ꯍꯟꯅ ꯃꯌꯥꯝꯗ ꯈꯨꯗꯣꯜ ꯇꯧꯖꯔꯛꯀꯦ ꯑꯗꯨꯒ ꯅꯧꯅ ꯑꯃ ꯍꯥꯡꯖꯔꯤꯕ ꯆꯦꯅꯦꯜꯁꯦ ꯑꯩ ꯃꯌꯥꯝꯗ ꯐꯖꯅ ꯍꯥꯏꯖꯔꯛꯏ ꯐꯖꯅ ꯎꯠꯆꯔꯛꯏ ꯑꯗꯨꯒ ꯑꯩ ꯀꯩꯅꯣ ꯇꯧꯖꯔꯛꯏ ꯑꯗꯨꯒ ꯑꯁꯤꯅꯤ ꯃꯌꯥꯝꯅ ꯑꯩꯅ ꯍꯥꯏꯖꯅꯤꯡꯕꯅꯤ ꯑꯗꯣ ꯍꯥꯏꯔꯤꯕ ꯆꯦꯅꯦꯜꯁꯤꯡ ꯑꯗꯨꯁꯨ ꯃꯌꯥꯝꯅ ꯁꯕꯁꯀ꯭ꯔꯥꯏꯕ ꯇꯧꯕꯤꯒꯅꯨ ꯀꯃꯦꯟꯇ ꯍꯥꯏꯕꯤꯔꯛꯎ ꯀꯃꯦꯟꯇ ꯅꯨꯡꯉꯥꯏ ꯅꯠꯇ꯭ꯔꯒ ꯅꯨꯡꯉꯥꯏꯇꯦ ꯍꯥꯏꯕ ꯋꯥꯍꯩꯁꯦ ꯍꯥꯏꯕ ꯀꯥꯎꯕꯤꯒꯅꯨ ꯑꯃꯗꯤ ꯁꯤꯌꯔ ꯇꯧꯕ ꯍꯥꯏꯕꯗꯤ ꯑꯗꯣꯝꯒꯤ ꯑꯩꯅ ꯍꯥꯟꯅ ꯃꯃꯥꯡꯗ ꯍꯥꯏꯖꯅꯤꯡꯕꯗꯨꯅꯤ ꯁꯤꯌꯔ ꯇꯧꯕ ꯑꯗꯣꯝꯒꯤ ꯈꯪꯅ ꯆꯥꯟꯅꯕꯅꯤ ꯈꯪꯗꯦ ꯈꯪꯅ ꯆꯥꯟꯅꯕꯤꯅꯤ ꯈꯪꯗꯦ ꯑꯗꯣꯝꯒꯤ ꯈꯪꯅꯕ ꯂꯩꯔꯝꯒꯅꯤ ꯑꯗꯨ ꯃꯣꯏꯅꯁꯨ ꯈꯔ ꯍꯥꯏꯕꯤꯌꯨ ꯍꯥꯏꯕ ꯇꯥꯔꯦ ꯑꯩꯒꯤ ꯆꯦꯅꯦꯜꯁꯦ ꯒ꯭ꯔꯣꯠ ꯇꯧꯅꯅꯕ ꯑꯗꯨꯅꯤ ꯑꯩꯅ ꯃꯌꯥꯝꯗ ꯍꯥꯏꯖꯅꯤꯡꯕꯗꯤ ꯃꯌꯥꯝ ꯑꯗꯣ ꯃꯌꯥꯝ ꯉꯁꯥꯏ ꯃꯃꯥꯡꯗ ꯃꯐꯝ ꯈꯔ ꯊꯝꯖꯈ꯭ꯔꯦ ꯍꯥꯏꯔꯤꯕ ꯃꯐꯝꯗꯨꯒꯤ ꯃꯈꯥ ꯇꯥꯔꯛꯄ ꯁꯛꯐꯝ ꯑꯣꯏꯅ ꯑꯩꯒꯤ ꯁꯛꯐꯝꯁꯤ ꯍꯥꯟꯅ ꯌꯦꯡꯕꯤꯕ ꯑꯣꯏꯇꯥꯔꯦ ꯇꯧꯁꯤꯟꯕꯤꯔꯝꯃꯨ ꯑꯗꯨꯒ ꯁꯛꯐꯝ ꯁꯥꯒꯠꯂꯛꯄꯗ ꯈꯪꯅꯅꯕ ꯀꯥꯡꯁꯤꯁꯨ ꯈꯤꯡꯖꯤꯟꯕꯤꯔꯝꯃꯨ ꯑꯃꯗꯤ ꯑꯩꯒꯤ ꯁꯛꯐꯝ ꯑꯁꯤꯕꯨ ꯅꯨꯡꯁꯤꯕꯤꯕ ꯑꯣꯏꯇꯥꯔꯒꯗꯤ ꯁꯣꯏꯕ ꯍꯤꯒꯣꯛ ꯃꯆꯨꯒꯤ ꯇꯧꯁꯤꯟꯕꯤꯔꯝꯃꯨ ꯑꯃꯗꯤ ꯑꯩꯒꯤ ꯁꯛꯐꯝ ꯑꯁꯤ ꯌꯦꯡꯕꯤꯔꯕꯒꯤ ꯇꯨꯡꯗ ꯅꯨꯡꯉꯥꯏ ꯅꯠꯇ꯭ꯔꯒ ꯅꯨꯡꯉꯥꯏꯇꯦ ꯍꯥꯏꯕ ꯋꯥꯍꯩꯁꯤ ꯍꯥꯏꯕꯤꯔꯝꯃꯨ ꯁꯤꯗ ꯑꯃꯗꯤ ꯑꯩꯒꯤ ꯁꯛꯐꯝ ꯑꯁꯤꯕꯨ ꯑꯔꯣꯏꯕ ꯑꯣꯏꯅ ꯑꯩꯒꯤ ꯁꯛꯐꯝꯁꯦ ꯃꯌꯥꯝꯅ ꯀꯔꯤꯒꯨꯝꯕ ꯋꯥꯍꯪ ꯑꯃ ꯐꯣꯡꯗꯣꯛ ꯇꯧꯖꯒꯦ ꯃꯗꯨꯗꯤ ꯏꯃꯥꯟꯅꯕ ꯍꯥꯏꯕ ꯁꯤꯒꯤ ꯋꯥꯍꯟꯊꯣꯛꯁꯦ ꯀꯔꯤꯅꯣ ꯑꯝꯇꯪ ꯍꯪꯖꯒꯦ ꯏꯃꯥꯟꯅꯕ ꯍꯥꯏꯕꯁꯤꯒꯤ ꯋꯥꯍꯟꯊꯣꯛꯁꯦ ꯀꯔꯤꯅꯣ ꯃꯁꯤꯅ ꯅꯨꯡꯒꯤ ꯑꯣꯏꯕ ꯋꯥꯍꯟꯊꯣꯛꯁꯤꯅ ꯀꯔꯤꯅꯣ ꯍꯥꯏꯔꯤꯕꯁꯤ ꯃꯌꯥꯝꯗ ꯐꯣꯡꯗꯣꯛ ꯇꯧꯖꯔꯒ ꯃꯇꯥꯡ ꯁ꯭ꯋꯥꯏꯗꯒꯤ ꯁꯛꯐꯝꯁꯦ ꯇꯦꯟꯁꯤꯟꯖꯒꯦ